ꯂꯥꯏꯔꯤꯛ ꯐꯣꯡꯕꯁꯤ ꯃꯅꯤꯄꯨꯔꯗ ꯄꯩꯁꯥ ꯌꯥꯝ ꯆꯪꯉꯤ꯫ ꯃꯅꯤꯄꯨꯔꯁꯤꯗ ꯇꯧꯔꯤꯁꯤ ꯁ꯭ꯇꯥꯏꯜ ꯑꯃꯅꯤ꯫ ꯑꯗꯨꯒ ꯋꯥꯔꯦꯡꯒꯤ ꯂꯥꯏꯔꯤꯛꯁꯤꯗꯤ ꯍꯧꯖꯤꯛ ꯌꯥꯝ ꯋꯥꯠꯂꯦ ꯐꯣꯡꯕꯁꯨ, ꯑꯦꯁꯦꯒꯤꯁꯤꯗꯤ꯫ ꯑꯗꯨꯒ ꯍꯧꯖꯤꯛ ꯌꯥꯝ ꯐꯣꯡꯅꯔꯤꯁꯦ ꯁꯩꯔꯦꯡ ꯂꯥꯏꯔꯤꯛ, ꯇꯥꯡꯅ ꯂꯨꯄꯥ ꯂꯥꯈ 1-2ꯒ ꯆꯪꯅ ꯐꯣꯡꯕ, ꯕꯥꯏꯟꯗꯤꯡꯗ ꯀꯔꯤ ꯇꯥꯡꯁꯨ ꯌꯥꯝ ꯇꯥꯡꯉꯤ ꯃꯅꯤꯄꯨꯔꯗ, ꯆꯦ ꯇꯥꯡꯉꯤ, ꯑꯅꯝꯃꯟ ꯇꯥꯡꯉꯤ, ꯂꯣꯏꯅ ꯇꯥꯡꯉꯤ꯫ ꯐꯖꯅꯗꯤ ꯅꯝꯕ ꯉꯝꯃꯤ꯫ ꯅꯝꯃꯒ ꯃꯤ 100-200 ꯌꯥꯝ ꯇꯤꯜꯂꯤꯈꯩ ꯃꯥꯏ ꯄꯥꯛꯄꯅꯤ꯫ ꯀꯧꯔꯅꯤ, ꯑꯍꯥꯎꯕ ꯑꯩꯈꯣꯏꯒꯤ ꯆꯥꯅ ꯊꯛꯅꯕ ꯑꯩꯈꯣꯏꯒꯤ ꯄꯦꯀꯦꯠ ꯇꯧꯗꯅ ꯄꯤꯖꯔꯅꯤ, ꯂꯥꯏꯔꯤꯛ ꯑꯃꯃꯝ ꯈꯨꯗꯣꯜ ꯇꯧꯗꯣꯔꯤꯅꯤ꯫ ꯑꯗꯨꯒ ꯃꯁꯤꯗ ꯂꯨꯄꯥ ꯂꯥꯈ 1-2 ꯇꯤꯡꯅꯔꯤꯅꯤ꯫ ꯑꯗꯣ ꯉꯁꯤ ꯐꯥꯎꯁꯤꯗ ꯁꯅꯥꯊꯣꯡꯗ ꯐꯣꯡꯈꯤꯕ ꯑꯣꯖꯥ ꯕꯤꯔꯃꯪꯒꯣꯜ ꯍꯣꯏꯅ ꯈꯪꯕꯤꯔꯤ, ꯌꯥꯝꯅ ꯃꯅꯤꯄꯨꯔꯒꯤ ꯑꯈꯪ ꯑꯍꯩꯁꯤꯡꯅ ꯏꯕꯤꯔꯝꯕ ꯑꯥꯔꯇꯤꯀꯜꯁꯤꯡ, ꯌꯥꯝꯅ ꯑꯥꯏꯗꯤꯌꯥ, ꯍꯧꯔꯛꯏꯕ ꯅꯍꯥꯔꯣꯜꯁꯤꯡꯗꯤ ꯑꯥꯏꯗꯤꯌꯥ ꯂꯧꯕ ꯌꯥꯕ ꯋꯥꯔꯦꯡꯁꯤ ꯄꯤꯛ ꯊꯟꯈ꯭ꯔꯦ꯫ ꯑꯗꯒꯤ ꯑꯩ ꯏꯁꯥꯃꯛꯁꯨ ꯑꯣꯖꯥ ꯒꯨꯔꯨꯁꯤꯡꯒꯤ ꯁꯨꯝ ꯃꯇꯨꯡ ꯏꯟꯖꯔꯒ ꯁꯨꯝ ꯍꯣꯠꯅꯖꯔꯛꯄꯁꯤꯗꯒꯤ ꯑꯩꯍꯥꯛꯄꯨ ꯅꯨꯡꯁꯤꯕꯤꯗꯅ ꯅꯣꯔꯠ ꯏꯁꯀꯤꯗ ꯂꯩꯔꯤꯕ ꯑꯩꯈꯣꯏꯒꯤ ꯇꯦꯖꯄꯨꯔ ꯌꯨꯅꯤꯚꯔꯁꯤꯇꯤ ꯌꯥꯎꯅ ꯌꯨꯅꯤꯚꯔꯁꯤꯇꯤ ꯇꯔꯦꯠ ꯅꯤꯄꯥꯟꯗ ꯑꯩ ꯆꯦ ꯀꯌꯥ ꯄꯥꯖꯔꯦ꯫ ꯑꯗꯒꯤ ꯑꯇꯩ ꯑꯇꯩ ꯑꯣꯔꯒꯅꯥꯏꯖꯦꯁꯟꯁꯤꯡ ꯀꯔꯤꯁꯤꯡ ꯃꯌꯥꯝ ꯄꯥꯖꯔꯦ꯫ ꯆꯦꯁꯤꯡ ꯁꯨꯝ ꯇꯥꯗꯅ ꯂꯩꯕꯅꯤ꯫ ꯑꯗꯣ ꯏꯕꯨꯡꯉꯣ ꯁꯅꯤꯅ ꯑꯩꯉꯣꯟꯗ ꯁꯨꯃꯥꯏꯅ ꯇꯧꯗꯅ, "ꯑꯣꯖꯥ, ꯑꯣꯖꯥꯒꯤ ꯃꯌꯥꯝ ꯈꯕꯔꯗ ꯏꯔꯤꯕ ꯀꯩꯗꯧꯕꯁꯤꯡꯗꯒꯤ ꯑꯩꯉꯣꯟꯗ ꯑꯥꯏꯗꯤꯌꯥ, ꯑꯩꯅ ꯏꯖꯅꯤꯡꯕ ꯀꯩꯅꯣꯁꯤꯡꯁꯨ ꯈꯔ ꯂꯩꯖꯩ, ꯑꯗꯨꯒ ꯑꯣꯖꯥ ꯁꯅꯥꯊꯣꯡꯒꯤ ꯑꯥꯔꯇꯤꯀꯜꯁꯤꯡꯁꯦ ꯑꯩ ꯐꯣꯡꯖꯒꯦꯅ" ꯍꯥꯏꯗꯅ ꯍꯥꯏꯕꯅꯤ꯫ ꯑꯗꯨꯗꯤ ꯑꯩꯉꯣꯟꯗꯗꯤ ꯌꯥꯝ ꯅꯨꯡꯉꯥꯏꯖꯕ ꯍꯥꯏꯕꯨ, "ꯀꯔꯤꯅꯣꯅꯦ?" ꯑꯩ ꯑꯗꯒꯤ ꯑꯗꯨꯒꯤ ꯃꯥꯅꯁꯨ ꯍꯥꯏꯕꯤꯔꯦ, "ꯑꯣꯖꯥꯅ ꯍꯣꯠꯅꯕꯤꯕꯒꯤ ꯑꯩ ꯑꯋꯥꯃꯟꯁꯨ ꯂꯣꯏ ꯄꯤꯖꯅꯤ꯫" ꯃꯥꯅ ꯍꯣꯠꯅꯕꯤꯕꯒꯤ ꯑꯋꯥꯃꯟ ꯄꯤꯖꯅꯤ ꯍꯥꯏꯁꯤꯅ ꯍꯧꯖꯤꯛ ꯃꯅꯤꯄꯨꯔꯗ ꯄ꯭ꯔꯣꯕ꯭ꯂꯦꯝ ꯂꯩꯔꯤꯁꯦ, ꯑꯩꯈꯣꯏꯒꯤ ꯏꯁꯇꯥꯕ꯭ꯂꯤꯁ ꯄ꯭ꯔꯤꯟꯇꯔꯁ ꯂꯩꯔꯤ, ꯄꯣꯛꯅꯐꯝ ꯂꯩꯔꯤ, ꯂꯝꯌꯥꯟꯕ ꯂꯩꯔꯤ, ꯑꯗꯒꯤ ꯀꯔꯤ ꯏꯃꯣꯖꯤꯠꯀꯤꯗꯨ ꯀꯔꯤꯑꯕ, ꯃꯣꯏ ꯃꯔꯤ ꯃꯉꯥ ꯂꯩꯔꯤ ꯅꯝꯐꯝ꯫ ꯃꯣꯏꯒꯤꯗꯤ ꯃꯣꯏ ꯃꯁꯥ ꯃꯁꯥꯒꯤ ꯑꯦꯛꯁꯄꯔꯠ ꯑꯩꯈꯣꯏ ꯇꯥꯏꯞ ꯁꯦꯇꯔꯁꯤ ꯂꯩꯌꯦ꯫ ꯑꯩꯈꯣꯏ ꯑꯇꯩꯗꯗꯤ ꯍꯧꯖꯤꯛ ꯊꯣꯛꯂꯛꯏꯕ ꯅꯍꯥꯔꯣꯜꯁꯤꯡꯁꯤꯗꯤ ꯑꯩꯈꯣꯏꯒꯤ ꯕꯪꯂꯥ ꯃꯌꯦꯛꯇ ꯃꯩꯇꯩꯂꯣꯟꯁꯤ ꯕꯅꯥꯟ ꯆꯨꯝꯅ ꯇꯥꯏꯞ ꯁꯦꯠ ꯇꯧꯕ ꯍꯩꯕ ꯃꯤ ꯂꯩꯇ꯭ꯔꯦ ꯇꯧꯔꯤꯁꯦ꯫ ꯑꯗꯨꯅ ꯃꯁꯤ ꯇꯥꯏꯞ ꯁꯦꯠ ꯇꯧꯍꯜꯂꯒ ꯑꯩꯈꯣꯏꯒꯤ ꯄ꯭ꯔꯨꯐ ꯇꯧꯕꯁꯤꯗꯩꯁꯤꯗ ꯑꯋꯥꯕ ꯑꯃ ꯑꯣꯏꯕ꯫ ꯁꯤꯒꯤ ꯃꯇꯥꯡ ꯁꯨꯃꯥꯏꯅ ꯂꯩꯗꯅ ꯂꯥꯏꯔꯤꯛ ꯅꯝꯕꯁꯦ ꯑꯣꯖꯥ ꯕꯤꯔꯃ, ꯑꯣꯖꯥ ꯇꯥꯃꯣ ꯁꯦꯔꯥꯝ ꯍꯣꯏꯅ ꯈꯪꯕꯤꯔꯝꯒꯅꯤ꯫ ꯂꯥꯏꯔꯤꯛꯀꯤ ꯀꯟꯇꯦꯟꯁꯤ ꯈ꯭ꯋꯥꯏꯒꯤ ꯃꯇꯨꯡꯗꯅꯦꯕ ꯅꯝꯃꯤꯁꯦ, ꯈ꯭ꯋꯥꯏ ꯂꯣꯏꯔꯛꯄ ꯃꯇꯝꯗ, ꯑꯇꯩ ꯃꯅꯨꯡꯒꯤ ꯇꯦꯛꯁ ꯅꯝꯈ꯭ꯔꯒ꯫ ꯁꯟꯅꯤꯒꯤ ꯂꯥꯏꯔꯤꯛꯁꯤ ꯌꯦꯡꯕꯤꯌꯨ, ꯆꯨꯝꯅ ꯀꯣꯄꯤ 500 ꯅꯝꯕꯁꯤꯗꯩꯁꯤꯗ ꯑꯣꯐꯁꯦꯠꯇ ꯑꯩꯈꯣꯏꯒꯤ ꯃꯜꯇꯤ ꯀꯂꯔꯗ ꯅꯝꯕ ꯃꯇꯝꯗ ꯂꯨꯄꯥ 5000ꯃꯨꯛꯅ ꯑꯗꯨꯝ ꯀꯣꯟꯅꯕ ꯄꯣꯠꯁꯛꯅꯤ꯫ ꯑꯗꯣ ꯀꯣꯚꯔ ꯅꯝꯗ꯭ꯔꯤꯕꯅꯤ, ꯀꯟꯇꯦꯟ ꯅꯝꯗ꯭ꯔꯤꯕꯅꯤ, ꯑꯗꯒꯤ ꯃꯅꯨꯡꯒꯤ ꯄꯦꯖꯁꯨ ꯋꯥꯠꯂꯤꯑꯕ꯫ ꯑꯩꯈꯣꯏꯒꯤ ꯄ꯭ꯔꯣꯐꯦꯁꯔ ꯔꯥꯖꯃꯅꯤꯅ ꯐꯣꯟ ꯇꯧꯔꯛꯑꯦ ꯃꯕꯥꯅꯤ ꯂꯩꯔꯀꯥꯟꯗ, "ꯉꯁꯤꯒꯤ ꯅꯨꯃꯤꯠꯁꯤꯗꯩꯁꯤꯗ ꯂꯥꯏꯔꯤꯛꯁꯤ ꯐꯣꯡꯗꯕ ꯌꯥꯗ꯭ꯔꯦ, ꯂꯥꯏꯔꯤꯛ ꯀꯣꯄꯤ ꯈꯔ ꯊꯥꯕꯤꯔꯛꯇ ꯌꯥꯗ꯭ꯔꯦ"ꯁꯦ꯫ ꯑꯃꯐꯥꯎꯗꯤ ꯑꯩ ꯉꯝꯃꯅꯤ꯫ ꯃꯗꯨ 16ꯒꯤ ꯀꯩꯅꯣꯅꯤ, 16ꯒꯤ ꯅꯨꯃꯤꯗꯥꯡꯁꯤ ꯑꯩ ꯄꯨꯡ 3:30 ꯐꯥꯎꯕ, ꯅꯣꯡꯉꯥꯜꯂꯝꯗꯥꯏ ꯄꯨꯡ 3:30 ꯐꯥꯎꯕ ꯂꯥꯏꯔꯤꯛ ꯅꯝꯃꯤꯕ ꯆꯦꯗꯨꯒꯤ ꯁꯦꯝ ꯁꯥꯏꯖꯇ ꯄꯦꯄꯔꯁꯤ ꯀꯛꯑꯦꯔꯒ ꯄ꯭ꯔꯤꯟꯇꯔꯗ ꯏꯟꯁꯤꯟꯕ ꯌꯥꯔꯒ ꯊꯣꯛꯂꯛꯄ ꯀꯥꯏꯗꯕꯤꯗ ꯀꯔꯝꯍꯥꯏꯅ ꯇꯧ ꯊꯣꯛꯂꯛꯀꯗꯒꯦ ꯍꯟꯖꯤꯟ ꯍꯟꯖꯤꯟ ꯌꯦꯡꯉꯀꯥꯟꯗ ꯀꯛꯑꯦꯔꯒ ꯇꯧꯔꯒ ꯃꯁꯤ ꯌꯨꯝꯗ ꯆꯦꯁꯤꯡꯗꯨ ꯄꯨꯔꯛꯑꯒ ꯆꯤꯡꯊꯣꯛꯑꯒ ꯄꯨꯡ 3:30 ꯇꯥꯔꯦ꯫ ꯃꯗꯩꯗ ꯂꯥꯜꯂꯤ ꯃꯁꯤꯃ꯫ ꯑꯗꯒꯤ ꯅꯣꯡꯉꯥꯜꯂꯒ ꯅꯣꯡꯃꯥꯏꯖꯤꯡ ꯅꯨꯃꯤꯠꯁꯤ ꯅꯣꯡꯃ ꯄꯥꯜꯂꯤ꯫ ꯍꯧꯖꯤꯛ ꯏꯝꯐꯥꯜꯗ ꯂꯥꯛꯄꯤꯕ ꯃꯇꯝꯗ ꯅꯣꯡꯃ ꯄꯥꯟꯕ, ꯃꯩꯇꯩ ꯊꯕꯥꯜꯒꯤ ꯅꯣꯡꯃ ꯄꯥꯟꯕꯁꯦ ꯏꯝꯐꯥꯜꯗ ꯀꯔꯤꯝ ꯇꯧꯕ ꯌꯥꯗꯦ꯫ ꯆꯥꯛ ꯍꯣꯇꯦꯜꯗ ꯂꯩꯕꯤꯕ ꯇꯥꯔꯒꯁꯨ ꯆꯥꯛ ꯆꯥꯐꯝꯁꯤꯗ ꯑꯩ ꯁꯨꯃꯥꯏ ꯁꯨꯃꯥꯏꯅ ꯇꯧꯅ ꯆꯥꯛ ꯆꯥꯅꯤꯀꯣ ꯍꯥꯏꯅ ꯍꯥꯏꯕꯤꯍꯧꯗꯕ ꯇꯥꯔꯗꯤ ꯆꯥꯛ ꯆꯥꯕ ꯐꯪꯉꯣꯏꯕ꯫ ꯑꯩꯈꯣꯏꯒꯤ ꯅꯣꯡꯃ ꯄꯥꯟꯕ ꯅꯨꯃꯤꯠꯁꯦ, ꯍꯣꯜ ꯏꯝꯐꯥꯜꯒꯤ ꯁꯟꯗꯦ ꯑꯣꯏꯁꯅꯨ ꯑꯃ ꯑꯣꯏꯁꯅꯨ, ꯅꯣꯡꯃ ꯄꯥꯟꯕ ꯅꯨꯃꯤꯠꯁꯦ ꯊꯥ ꯈꯨꯗꯤꯡꯒꯤ꯫ ꯃꯁꯤ ꯅꯣꯡꯃꯥꯏꯖꯤꯡꯁꯨ ꯇꯥꯕ, ꯑꯗꯒꯤ ꯀꯩꯅꯣꯁꯨ ꯇꯥꯕ, ꯑꯩꯈꯣꯏ ꯅꯣꯡꯃꯁꯨ ꯄꯥꯟꯕ꯫ ꯃꯁꯤꯒꯤ ꯃꯈꯨꯝꯁꯤ ꯑꯩꯈꯣꯏꯒꯤ ꯕꯥꯏꯟꯗꯤꯡ ꯇꯧꯔꯒ ꯅꯞꯅꯕꯁꯤ ꯑꯩꯈꯣꯏꯒꯤ ꯀꯩꯅꯣꯗ ꯆꯤꯡꯍꯟꯖꯔꯒ, ꯗꯤꯖꯤꯇꯦꯜꯗ ꯆꯤꯡꯍꯟꯖꯔꯦ, ꯄꯩꯁꯥ ꯌꯥꯝ ꯆꯪꯅ, ꯀꯣꯄꯤ ꯈꯔ, 21, 2 ꯈꯛ ꯆꯤꯡꯍꯟꯖꯔꯦ꯫ ꯑꯗꯨꯒ ꯕꯥꯏꯟꯗꯤꯡꯁꯤ ꯇꯧꯔꯒ ꯃꯈꯨꯝꯁꯤ ꯅꯞꯅꯕꯒꯤꯗꯃꯛꯇ ꯃꯤ ꯃꯉꯥ ꯕꯥꯏꯟꯗꯔꯁꯤ ꯃꯌꯨꯝ ꯃꯌꯨꯝꯗꯒꯤ ꯀꯧꯔꯒ, ꯌꯨꯝꯗꯒꯤ ꯄ꯭ꯔꯦꯁꯔ ꯀꯨꯀꯔꯒ ꯀꯔꯤ ꯀꯔꯤ ꯄꯨꯔꯒ ꯆꯥꯛ ꯊꯣꯡꯉꯒ ꯄꯤꯖꯔꯒ ꯇꯧꯔꯤꯅꯦꯕ꯫ ꯁꯨꯃꯥꯏꯅ ꯇꯧꯔꯒ ꯇꯧꯕꯁꯤꯗ ꯂꯥꯏꯔꯤꯛ ꯊꯥꯒꯦꯅ ꯆꯠꯄꯁꯤꯗ ꯃꯥꯒꯤ ꯃꯔꯥꯏꯕꯛꯁꯨ ꯊꯤ, ꯑꯗꯨꯒ ꯃꯥꯒꯤ ꯃꯔꯥꯏꯕꯛ ꯈꯤꯖꯤꯛꯇꯪ ꯐꯔꯤ꯫ ꯊꯥꯒꯗꯣꯔꯤꯕꯗꯤ ꯑꯌꯨꯛꯇꯅꯦꯕ꯫ ꯂꯥꯏꯔꯤꯛꯁꯤ ꯊꯥꯒꯗꯣꯏꯗꯤ ꯑꯌꯨꯛꯇ ꯋꯥꯍꯦꯡ ꯂꯩꯀꯥꯏꯗ ꯂꯥꯛꯑꯒ ꯊꯥꯒꯗꯣꯔꯤꯕꯅꯦꯕ꯫ ꯑꯗꯩꯗ ꯑꯩꯅ ꯑꯌꯨꯛꯇ ꯆꯠꯄꯒꯤ ꯃꯍꯨꯠꯇ ꯄ꯭ꯔꯦꯁꯇꯒꯤ ꯂꯥꯏꯔꯤꯛꯁꯤ ꯄꯨꯔ ꯊꯣꯛꯂꯛꯑꯒ ꯅꯨꯡꯗꯥꯡ ꯃꯝꯃꯀꯥꯟꯗꯨꯗ ꯋꯥꯍꯦꯡ ꯂꯩꯀꯥꯏꯗ ꯆꯠꯂꯒ ꯀꯥꯎꯟꯇꯔꯁꯤꯡꯗ ꯒꯥꯔꯤ ꯍꯌꯦꯡ ꯀꯅꯥ ꯀꯅꯥ ꯆꯠꯇꯣꯔꯤꯅ ꯍꯪꯉꯨꯕꯅꯦꯕ꯫ ꯃꯗꯨ ꯍꯪꯉꯨꯕꯁꯤꯗ, ꯑꯩꯈꯣꯏꯒꯤ ꯅꯥꯒꯥꯒꯤ ꯕꯟꯁꯤꯗꯤ ꯂꯣꯏꯗ꯭ꯔꯤ, ꯇꯥꯃꯣ, ꯁꯤꯗꯤ ꯍꯌꯦꯡ ꯆꯠꯂꯣꯏ, ꯃꯐꯝ ꯈꯪꯗ꯭ꯔꯦ ꯍꯥꯏ꯫ ꯃꯗꯨ ꯑꯩꯅ ꯁꯟꯅꯤꯗ ꯍꯥꯏꯔꯀꯥꯟꯗ ꯃꯥꯅ ꯈꯨꯗꯛꯇ ꯇꯤꯀꯦꯠ ꯊꯥꯔꯛꯄꯅꯦꯕ꯫ ꯀꯔꯤꯒꯨꯝꯕ ꯅꯦꯛꯁ ꯗꯦꯗ ꯑꯌꯨꯛꯇ ꯆꯠꯂꯒ, "ꯑꯦ, ꯁꯨꯃꯥꯏꯅ ꯇꯧꯅ ꯕꯟ ꯇꯧꯔꯝꯃꯤꯅꯦ, ꯑꯩꯗꯤ ꯉꯔꯥꯡ ꯈꯪꯍꯧꯗꯦꯅ" ꯍꯥꯏꯔꯝ ꯇꯥꯔꯕ, ꯉꯁꯤ ꯂꯥꯏꯔꯤꯛ ꯐꯣꯡꯕꯁꯦ ꯐꯣꯡꯉꯣꯏꯗꯕꯅꯤ꯫ ꯑꯗꯨꯅꯤ, ꯃꯁꯤꯈꯛ ꯄꯥꯎꯗꯝꯖꯒꯦ꯫ ꯑꯗꯣ ꯑꯩꯒꯤꯗꯤ ꯌꯥꯝ ꯅꯨꯡꯉꯥꯏꯖꯕ, ꯑꯩꯈꯣꯏꯒꯤ ꯁꯟꯅꯤꯒꯨꯝꯕ ꯑꯃ, ꯃꯥ ꯌꯥꯝ ꯄ꯭ꯔꯣꯃꯤꯁꯤꯡ ꯑꯣꯏꯕ, ꯃꯥꯅ ꯍꯣꯠꯅꯔꯒ, ꯍꯣꯠꯅꯕꯁꯨ ꯀꯜꯂꯦꯅ ꯈꯜꯂꯤ꯫ ꯑꯗꯣ ꯑꯩꯅ ꯑꯩꯈꯣꯏ ꯍꯧꯔꯛꯏꯕ ꯅꯍꯥꯔꯣꯜ ꯔꯤꯁꯔꯆ ꯁ꯭ꯀꯣꯂꯥꯔꯁꯤꯡꯗ ꯑꯩꯅ ꯁꯥꯎꯅꯤꯡꯖꯩ꯫ ꯑꯣꯖꯥ ꯕꯤꯔꯦꯡꯒꯣꯟ, ꯑꯃꯈꯛ ꯍꯥꯏꯖꯒꯦꯕ꯫ ꯃꯅꯤꯄꯨꯔꯒ ꯀꯔꯤꯒ ꯀꯁꯥꯔꯒ ꯈꯦꯠꯅꯕ, ꯋꯥꯔꯦꯡ ꯀꯔꯤ ꯀꯔꯤ ꯀꯜꯆꯔꯒꯤꯗ ꯀꯔꯤꯗ ꯀꯔꯤꯗꯁꯦ ꯌꯥꯝ ꯊꯦꯡꯅꯖꯔꯦ, ꯊꯤꯁꯤꯁ ꯐꯥꯎꯕ ꯃꯌꯥꯝ ꯄꯥꯖꯔꯦꯀꯣ꯫ ꯉꯁꯤ ꯐꯥꯎꯗ ꯑꯣꯖꯥ ꯆꯥꯝ, ꯑꯩꯅ ꯀꯔꯤ ꯀꯞꯇꯥꯟꯄꯨꯔ ꯍꯥꯏꯗꯨꯗ, ꯅꯠꯇꯦ, ꯀꯞꯇꯥꯟꯄꯨꯔ ꯅꯠꯇꯦ, ꯀꯔꯤꯅꯣ, ꯂꯩꯀꯥꯏ ꯑꯃꯗ, ꯆꯤꯡꯗꯣꯡ ꯂꯩꯀꯥꯏ, ꯆꯤꯡꯗꯣꯡ ꯂꯩꯀꯥꯏ ꯆꯠꯄꯁꯤꯗꯩꯁꯤꯗ ꯃꯤ ꯑꯍꯜ ꯂꯃꯟ ꯂꯩꯇꯕꯒꯤ ꯁꯪꯁꯀꯥꯔꯒꯤ ꯃꯪꯗ ꯆꯠꯄꯁꯦ, ꯃꯃꯥꯡꯗ ꯃꯣꯏꯕꯨꯡ ꯈꯣꯡꯉ ꯆꯠꯂꯦ, ꯕꯨ ꯕꯨ ꯈꯣꯡꯗꯅ꯫ ꯑꯩ ꯉꯛꯈ꯭ꯔꯦ꯫ ꯃꯁꯤ ꯃꯅꯤꯄꯨꯔꯗ ꯇꯧꯗꯕ꯫ ꯃꯁꯤꯒꯨꯝꯕꯁꯦ ꯑꯩꯈꯣꯏ ꯊꯦꯡꯅꯗꯦꯕ꯫ ꯃꯁꯤ ꯀꯔꯤꯒꯤꯅꯣ? ꯅꯍꯥꯟꯈꯩꯒꯤ ꯁꯣꯝꯗꯒꯤ ꯏꯔꯛꯏꯕ ꯁ꯭ꯀꯣꯂꯥꯔꯁꯤꯡ, ꯔꯤꯁꯥꯔꯆ ꯁ꯭ꯀꯣꯂꯥꯔꯁꯤꯡꯅ ꯏꯕꯗ ꯃꯣꯏ ꯃꯅꯤꯄꯨꯔꯒ ꯈꯦꯠꯅꯕ ꯑꯗꯨ ꯇꯧꯕ ꯍꯥꯏꯕ ꯏꯕꯁꯤꯗ ꯁꯤꯒꯨꯝꯕ ꯃꯆꯥ ꯃꯆꯥ ꯃꯥꯏꯅ ꯇꯧꯔꯤꯕꯁꯤ ꯀꯩꯅꯣ ꯇꯧꯔꯛꯇ꯭ꯔꯤꯁꯦ, ꯎꯠꯂꯛꯇ꯭ꯔꯤꯁꯦ ꯃꯈꯣꯏꯅ ꯊꯤꯖꯤꯟꯕ ꯌꯧꯗꯦ ꯍꯥꯏꯕꯅꯦꯕ꯫ ꯃꯁꯤꯅꯤ꯫ ꯑꯗꯨꯅ ꯌꯥꯝ ꯀꯟꯅ ꯍꯧꯔꯛꯏꯕ ꯅꯍꯥꯔꯣꯜꯁꯤꯡꯗꯁꯨ ꯇꯧꯍꯟꯖꯅꯤꯡꯉꯤ꯫ ꯑꯩ ꯌꯥꯝ ꯅꯨꯡꯉꯥꯏꯖꯩ, ꯌꯥꯝ ꯅꯨꯡꯉꯥꯏꯖꯕꯕꯨ ꯍꯟꯗꯛꯁꯦ ꯂꯥꯛꯅꯤꯡꯗ ꯂꯥꯛꯅꯤꯡꯗꯗꯤ ꯂꯥꯛꯄꯅꯤ, ꯑꯩ ꯁꯥꯕꯁꯤ ꯇꯟꯗꯅ, ꯑꯗꯨꯕꯨ ꯂꯥꯛꯇ ꯌꯥꯗꯕꯒꯤ ꯑꯩ ꯈꯨꯗꯛꯇ ꯉꯔꯥꯡꯁꯤ ꯑꯩꯈꯣꯏꯒꯤ ꯐ꯭ꯂꯥꯏꯠꯇ ꯂꯥꯛꯑꯦ ꯍꯥꯏꯔꯒ ꯅꯨꯡꯗꯥꯡ ꯇ꯭ꯔꯦꯟ ꯇꯣꯡꯖꯔꯛꯄꯅꯤ, ꯔꯪꯒꯤꯌꯥ ꯁꯤꯜꯆꯔ ꯑꯦꯛꯁꯄ꯭ꯔꯦꯁꯇꯨ꯫ ꯑꯗꯣ ꯄꯨꯡ 9 ꯇꯥꯔꯝꯗꯥꯏꯗ ꯒꯨꯍꯥꯇꯤꯗꯒꯤ ꯇ꯭ꯔꯦꯟ ꯊꯥꯔꯛꯄꯗꯨꯅ ꯄꯨꯡ 11:30 ꯑꯗꯨꯋꯥꯏꯗꯒꯤ ꯇꯨꯝꯈꯤꯕꯗꯨꯅ ꯑꯩ ꯃꯤꯀꯞ ꯊꯣꯛꯂꯛꯇ ꯅꯣꯡꯉꯥꯜ ꯂꯩꯔꯝꯃꯤ꯫ ꯅꯣꯡꯉꯥꯜꯂꯀꯥꯟꯗ ꯀꯨꯝꯊꯔꯒ ꯂꯝꯗꯤꯡ ꯑꯣꯏꯅ ꯊꯥ ꯂꯩꯔꯝꯃꯦ꯫ ꯄꯨꯡꯉꯛ ꯉꯛꯈ꯭ꯔꯦ꯫ ꯀꯔꯤꯅꯣ ꯇꯧꯔꯤꯁꯤꯕꯣ? ꯑꯃꯗ ꯍꯪꯉꯤ, "ꯀꯩꯗꯧꯔꯦ, ꯀꯩꯗꯧꯔꯦ?" ꯈꯪꯗꯦ꯫ ꯂꯝꯗꯤꯡꯗꯤ ꯁꯣꯏꯗ꯭ꯔꯦꯀꯣ, ꯂꯝꯗꯤꯡꯅꯦ꯫ ꯑꯩꯅ ꯈꯜꯂꯤꯅ ꯆꯤꯡꯅ ꯍꯥꯞꯂꯣꯡꯒꯤ ꯆꯤꯡꯗꯨꯗ ꯂꯝꯗꯤꯡꯒ ꯍꯥꯏꯕ ꯁ꯭ꯇꯦꯁꯟꯒ ꯂꯩꯔꯕ꯭ꯔꯥ ꯍꯥꯏ꯫ ꯑꯗꯨ ꯁ꯭ꯇꯦꯁꯟꯁꯨ ꯌꯥꯝ ꯆꯥꯎꯋꯦ꯫ ꯑꯗꯩꯗꯤ ꯕꯗꯔꯄꯨꯔꯗꯒꯤꯅꯦꯅ ꯃꯩꯇꯩ ꯃꯆꯥ TT ꯑꯃ ꯌꯥꯎꯏ, ꯅꯤꯁꯤꯀꯥꯟꯇ ꯑꯍꯩꯕꯝ꯫ ꯌꯥꯝ ꯐꯩ꯫ ꯃꯥꯏ ꯅꯝꯕꯔꯒ, ꯑꯩꯈꯣꯏꯒꯤ ꯅꯝꯕꯔꯁꯨ ꯂꯧꯏ, ꯃꯥꯏ ꯅꯝꯕꯔꯁꯨ ꯄꯤꯔꯛꯏ꯫ ꯑꯗꯣ ꯑꯗꯨꯃꯥꯏꯅ ꯃꯥꯅ, "ꯑꯦꯁ, "ꯇꯥꯃꯣ, ꯑꯣꯖꯥ, ꯁꯨꯃꯥꯏꯅ ꯇꯧꯗꯅ ꯑꯩꯈꯣꯏꯒꯤ ꯏꯟꯖꯤꯟ ꯌꯥꯗꯗꯅ ꯖꯥꯒꯤꯔꯣꯗ ꯍꯦꯟꯗꯣꯔꯛꯄꯩꯗꯨꯗ ꯄꯨꯡ 5 ꯂꯦꯜꯂꯛꯄ, ꯄꯜꯂꯛꯄꯅꯦ꯫ ꯑꯗꯨ ꯑꯃ ꯈꯪꯍꯧꯗ꯭ꯔꯕ꯫ ꯑꯗꯨꯃꯥꯏꯅ ꯇꯧ ꯌꯧꯖꯔꯛꯄꯅꯤ꯫ ꯑꯗꯨ ꯊꯦꯡꯗꯅ ꯁꯤ ꯌꯧꯔꯛꯄꯁꯦ ꯊꯦꯡꯒꯅꯤ ꯍꯥꯏꯗꯅ ꯁꯣꯅꯤꯅ ꯑꯩꯕꯨ ꯍꯔꯥꯡꯒꯖꯥꯎ, ꯅ꯭ꯌꯨ ꯍꯔꯥꯡꯒꯖꯥꯎꯗꯩ ꯂꯧꯔꯒ ꯂꯥꯛꯑꯒ ꯌꯧꯖꯔꯒ ꯂꯥꯏꯔꯤꯛ ꯐꯣꯡꯕꯁꯤ ꯌꯥꯎꯖꯕꯅꯤ꯫ ꯑꯗꯨ ꯂꯥꯏꯔꯤꯛ ꯁꯤ ꯈꯔ ꯄꯨꯖꯔꯛꯄꯗꯨ, ꯀꯟꯇꯦꯟꯒꯤꯗꯨꯗ ꯆꯤꯊꯔꯝꯕ ꯁꯣꯏꯕꯗꯣ ꯑꯩꯒꯤ ꯈꯨꯠꯅ ꯃꯦꯟꯁꯤꯟꯖꯕꯅꯤ꯫ ꯃꯌꯥꯝ ꯋꯥꯔꯧꯕꯤꯅꯨ, ꯐꯪꯉꯤꯕꯁꯤꯡꯗꯣ, ꯑꯗꯨꯒ ꯃꯇꯨꯡ ꯇꯥꯔꯛꯄꯁꯤꯡꯗꯗꯤ ꯃꯗꯨ ꯀꯩꯅꯣ ꯇꯧꯅ ꯌꯥꯝ ꯆꯨꯝꯅ ꯇꯧꯒꯅꯤ꯫ ꯃꯁꯤ ꯉꯁꯤꯒꯤꯁꯦ ꯑꯩ ꯈꯪꯖꯩ, ꯇꯥꯃꯣ ꯁꯤꯔꯥꯝꯒ ꯑꯣꯖꯥ ꯕꯤꯔꯃꯣꯍꯟꯒ ꯂꯥꯛꯀꯅꯤ, ꯑꯗꯨꯗ ꯁꯣꯏꯗꯅ ꯇꯧꯍꯧꯅꯅꯕ ꯔꯥꯖꯃꯅꯤꯒꯤ ꯆꯀ꯭ꯔꯤꯗꯒꯤ ꯇꯧꯕꯅꯤ ꯍꯥꯏꯕꯁꯨ ꯑꯩ ꯈꯪꯖꯩ꯫ ꯑꯗꯣ ꯇꯧꯔꯦ, ꯅꯨꯡꯉꯥꯏꯖꯔꯦ꯫ ꯃꯁꯤ ꯍꯥꯏꯖꯔꯒ ꯈ꯭ꯋꯥꯏ ꯄꯨꯝꯅꯃꯛꯄꯨ ꯈꯨꯔꯨꯝꯖꯩ꯫